ꯑꯩꯈꯣꯏꯒꯤ ꯎꯃꯣꯔꯣꯛ ꯄꯥꯝꯕꯤꯁꯦ ꯐꯖꯕ꯭ꯔꯥ ꯌꯦꯡꯉꯨ ꯑꯩꯅ ꯄꯥꯝꯕꯤ ꯑꯅꯤꯈꯛ ꯕꯖꯥꯔꯗꯒꯤ ꯂꯩꯔꯛꯄ ꯂꯨꯄꯥ 30 ꯄꯤꯅ ꯑꯅꯤꯗꯨꯒ ꯑꯩꯅ ꯊꯥꯕ ꯃꯣꯔꯣꯛꯁꯦ ꯑꯣꯏꯒꯟꯗꯕꯅꯤ ꯍꯟꯗꯛꯇꯤ ꯃꯇꯥ ꯆꯥꯔꯨꯔꯦ ꯑꯗꯨ ꯐꯖꯕ꯭ꯔꯥ ꯌꯦꯡꯉꯨ ꯃꯌꯥꯝ ꯏꯅꯥꯎ ꯃꯌꯥꯝꯁꯨ ꯄꯤꯖꯔꯛꯀꯗꯣꯏꯅꯤ ꯑꯗꯨ ꯁꯤꯗꯁꯨ ꯄꯥꯜꯂꯤꯗꯨ ꯐꯖꯕ꯭ꯔꯥ ꯌꯦꯡꯉꯨꯕ ꯆꯥꯗ꯭ꯔꯤ ꯃꯣꯔꯣꯛꯁꯦ ꯃꯅꯝ ꯅꯨꯡꯁꯤꯕꯤꯔ ꯅꯨꯡꯁꯤꯗꯕꯤꯔꯗꯤ ꯈꯪꯗ꯭ꯔꯦ ꯁꯤꯗꯁꯨ ꯄꯥꯜꯂꯤ ꯑꯩꯅ ꯍꯩ ꯊꯥꯕꯗꯣ ꯅꯨꯡꯉꯥꯏꯇꯗꯅ ꯀꯤꯁꯟꯕꯤꯔꯤꯅꯤ ꯅꯪꯁꯨ ꯄꯥꯜꯂꯤ ꯁꯤꯗꯁꯨ ꯄꯥꯜꯂꯤꯗ